ꯅꯨꯄꯤ ꯑꯃ ꯄꯦꯜꯂꯤꯉꯩꯁꯤꯗ ꯅꯨꯄꯤ ꯑꯃꯒꯤ ꯋꯥ ꯑꯃꯨꯛ ꯄꯨꯁꯜꯂꯛꯑꯅꯨ ꯌꯥꯔꯦ꯫ ꯑꯗꯨꯒꯤꯗꯤꯅꯦ, ꯏꯇꯥꯎ ꯍꯥꯏꯁꯦ ꯌꯥꯝ ꯆꯨꯝꯃꯝꯅꯤ꯫ ꯅꯪꯅ ꯀꯦꯊꯕꯤ ꯀꯣꯏꯌꯦꯅ ꯁꯜꯂꯤꯕ ꯋꯥꯁꯦ, ꯅꯨꯄꯤ ꯑꯃ ꯍꯦꯛ ꯀꯣꯏꯕꯗꯅꯦ ꯆꯞ ꯂꯦꯞꯈ꯭ꯔꯗꯕꯅꯤ꯫ ꯁꯤꯗꯤ ꯑꯗꯨꯝ ꯁꯣꯏꯗ꯭ꯔꯕꯅꯤ꯫ ꯑꯁ, ꯑꯩꯗꯤ ꯀꯥꯏꯗꯩ ꯅꯨꯄꯤ ꯑꯃꯨꯛ ꯀꯣꯏꯔꯨꯗꯣꯏꯕ? ꯆꯅꯨ ꯑꯃꯒ ꯂꯦꯝꯕꯤ ꯑꯃꯒ ꯃꯤꯡꯁꯨ ꯑꯅꯤ ꯀꯧꯏ, ꯊꯃꯣꯏꯁꯨ ꯑꯅꯤ ꯂꯣꯡꯉꯝꯗꯅꯅꯦ꯫ ꯆꯍꯤ 4ꯒꯤ ꯃꯇꯨꯡꯁꯤꯗꯅꯦ, ꯁꯥꯔꯇꯤꯐꯤꯀꯦꯠ ꯑꯃ ꯌꯦꯞꯄ ꯊꯣꯛꯂꯛꯑꯗꯤ ꯐꯖꯅꯤ ꯅꯪ꯫ ꯅꯪꯕꯨ ꯕꯤꯠ ꯍꯥꯠꯄꯒꯤ ꯊꯕꯛꯀ ꯇꯧꯕ꯭ꯔꯣ? ꯉꯁꯥꯏꯗꯒꯤ ꯅꯪ ꯉꯥꯡꯉꯤ ꯃꯌꯥꯝꯗꯨꯕꯣ? ꯏ ꯀꯥꯔꯛꯇꯅꯅꯦ, ꯅꯌꯥ ꯆꯔꯣꯡꯁꯨ ꯁꯠꯆꯅꯤꯌꯦ꯫ ꯑꯁ, ꯏꯁꯧ ꯐꯥꯎꯗꯤꯕ ꯗꯤꯖꯥꯏꯟ ꯑꯃꯅꯤꯍꯦ꯫ ꯑꯗꯣ, ꯀꯃꯥꯏ ꯈꯪꯅꯩꯅꯣ? ꯀ꯭ꯂꯥꯁꯃꯦꯠꯂꯣ? ꯅꯠꯇꯦꯗ, ꯑꯩ ꯖꯨꯅꯤꯌꯔꯅꯤ꯫ ꯁꯛꯇꯨꯗ ꯌꯥꯔꯤꯕ ꯅꯨꯄꯤꯗꯨꯕꯨ ꯃꯔꯣꯜ ꯊꯣꯛꯇꯕꯤꯔꯣ, ꯅꯠꯇ꯭ꯔꯒ ꯃꯃꯤꯠ ꯌꯥꯝ ꯁꯦꯞꯄꯤ ꯑꯣꯏꯔꯖꯥꯠꯂꯣ? ꯑꯦ? ꯀꯔꯤ ꯋꯥꯈꯜꯗꯅꯣ ꯅꯪꯅ ꯑꯃꯨꯛ ꯀꯟꯅ ꯅꯣꯛꯏꯗꯨꯅ? ꯏꯕꯣꯝꯆꯥ꯫ ꯀꯩꯅꯣ? ꯆꯅꯨ ꯂꯦꯝꯕꯤꯗꯣ ꯃꯁꯛ ꯌꯥꯝ ꯐꯖꯕꯅꯤ꯫ ꯏꯕꯥꯅꯤ ꯈꯪꯅꯕꯁꯦ ꯃꯑꯣꯡ ꯑꯃꯗꯅꯤ꯫ ꯀꯩꯅꯣ? ꯅꯣꯡꯃꯩꯒ ꯅꯝꯃꯒ ꯄ꯭ꯔꯣꯄꯣꯁ ꯇꯧꯔꯣ? ꯑꯦ, ꯁꯛ! ꯐꯥꯒꯤ ꯇꯧꯕꯅꯤꯗ꯫ ꯋꯥꯔꯤꯗꯣ ꯂꯤꯔꯣꯗꯅ, ꯑꯩꯁꯨ ꯈꯤꯠ ꯇꯥꯒꯦ꯫ ꯁꯪꯒꯣꯝ ꯆꯥꯗ ꯑꯦꯂꯥꯏꯆꯤ ꯍꯥꯞꯄꯒ ꯊꯛꯄꯁꯤꯗꯤ ꯏꯕ, ꯇꯦꯡꯀꯤ ꯑꯃ ꯊꯛꯑꯣꯅ ꯍꯥꯏꯔꯁꯨ ꯑꯩꯗꯤ ꯂꯣꯏ ꯊꯛꯄ ꯉꯝꯅꯤ꯫ ꯑꯁ, ꯑꯁ, ꯈꯖꯤꯛꯇꯪ ꯁꯪꯒꯣꯝ ꯉꯥꯏ꯫ ꯆꯥꯒ ꯂꯥꯏꯔꯤꯍꯦ꯫ ꯅꯪꯅ ꯕꯦꯠ ꯇꯧꯔꯝꯃꯤꯁꯦ ꯃꯤꯅ ꯉꯝꯈꯤꯗꯣꯔꯦ꯫ ꯒꯣꯜꯕꯨ ꯆꯟꯈ꯭ꯔꯕꯣ? ꯈꯤꯇꯪꯒ ꯏꯕꯨꯡꯉꯣ, ꯀꯥꯎꯁꯜꯂꯝꯃꯗꯤ꯫ 2-0ꯅꯤꯍꯦ ꯍꯧꯖꯤꯛ ꯂꯩꯔꯤꯁꯦ꯫ ꯃꯤꯅꯠꯁꯨ ꯈꯤꯇꯪ ꯉꯥꯏꯔꯦ꯫ ꯄꯣꯕ ꯁꯣꯏꯗ꯭ꯔꯦꯍꯦ ꯅꯪ꯫ ꯑꯣꯟꯊꯣꯛꯄꯅꯤꯍꯦ꯫ ꯏꯇꯥꯎ, ꯕꯦꯠꯁꯤꯗꯤ ꯑꯩ ꯉꯝꯗꯧꯔꯤ꯫ ꯀꯝꯗꯧꯁꯤꯒꯦ? ꯅꯤꯄꯥ ꯃꯆꯥꯅꯤ, ꯍꯥꯏꯅꯒꯤ ꯋꯥꯗꯤ ꯉꯥꯛꯅꯁꯤꯀꯣ꯫ ꯍꯣꯏꯅꯦ, ꯍꯣꯏꯅꯦ꯫ ꯀꯩꯅꯣ ꯃꯥ ꯍꯥꯏꯁꯤꯅ? ꯁꯦꯜ ꯀꯌꯥ ꯊꯥꯅꯩꯅꯣꯅꯦ ꯅꯣꯏꯅꯦ? ꯁꯦꯜꯒꯤ ꯋꯥ ꯅꯠꯇꯦꯗ꯫ ꯑꯗꯨꯗꯤ ꯀꯔꯤ? ꯑꯩꯅ ꯄꯣꯔꯒꯅ ꯑꯩꯒꯤ ꯄꯨꯟꯁꯤꯗ ꯑꯃꯨꯛꯇ ꯇꯧꯗ꯭ꯔꯤꯕ ꯊꯕꯛ ꯑꯃ ꯇꯧꯗꯣꯏꯕ꯫ ꯀꯩꯅꯣ ꯅꯪ ꯇꯧꯗꯣꯏꯕꯣ? ꯅꯨꯄꯤ ꯄ꯭ꯔꯣꯄꯣꯁ ꯇꯧꯗꯣꯏꯅꯤ꯫ ꯑꯦ, ꯀꯅꯥ ꯇꯧꯗꯣꯏꯕ ꯅꯪꯗꯤ? ꯑꯔꯥꯛꯄꯝꯗ ꯍꯦꯛꯇ ꯇꯧꯗꯣꯏꯅꯤ ꯀꯩꯅꯣ꯫ ꯃꯥꯅ ꯄꯣꯔꯒꯅ ꯀꯩꯗꯧꯕ? ꯃꯥꯅ ꯄꯣꯔꯒꯅ ꯃꯥꯒꯤ ꯅꯨꯄꯤ 108ꯃꯨꯛ ꯀꯣꯏꯕꯗꯣ, ꯑꯗꯩꯗꯨꯗ ꯑꯁꯦꯡ ꯑꯁꯦꯡꯕꯗꯣ ꯂꯣꯏ ꯍꯥꯏꯗꯣꯛꯍꯟꯗꯣꯏꯕ꯫ ꯑꯁ, ꯀꯔꯤ ꯕꯦꯇꯥꯅꯣꯍꯦ ꯅꯣꯏꯗꯨꯗꯤ? ꯄꯨꯟꯁꯤꯗ ꯑꯃꯨꯛꯇꯕꯨ ꯇꯥꯖꯗ꯭ꯔꯤ꯫ ꯃꯥꯅ ꯍꯧꯗꯣꯛꯄꯅꯤ ꯀꯩꯅꯣ꯫ ꯀꯥꯔꯦ, ꯀꯥꯔꯦ, ꯑꯩꯅ ꯀꯥꯔꯦ꯫ ꯀꯥꯗ꯭ꯔꯤꯅꯤ꯫ ꯐꯖꯔꯦꯅꯦ ꯁꯤꯗꯤ꯫ ꯑꯗꯨꯗꯤ ꯏꯇꯥꯎ, ꯁꯤꯗꯩꯗꯤ ꯑꯔꯥꯛꯄ ꯅꯨꯄꯤ ꯑꯃꯅ ꯄ꯭ꯔꯄꯣꯁ ꯇꯧꯕ ꯍꯧꯗꯣꯔꯕꯅꯤꯀꯣ꯫ ꯍꯣꯏꯅꯦ, ꯑꯗꯣ ꯑꯩꯅ ꯍꯥꯏꯈꯤꯕ ꯀꯟꯗꯤꯁꯟꯗꯨꯗꯤ ꯀꯥꯎꯅꯗꯕꯤ꯫ ꯀꯟꯗꯤꯁꯟ ꯑꯃꯁꯨ ꯊꯝꯃꯤꯕ ꯅꯣꯏꯁꯤꯕꯣ? ꯑꯣ, ꯏꯇꯥꯎ, ꯊꯝꯃꯦ, ꯊꯝꯃꯦ꯫ ꯆꯝꯖꯕꯅꯤꯅꯅꯦ, ꯅꯨꯄꯤ ꯄ꯭ꯔꯄꯣꯁ ꯇꯧꯕ ꯂꯣꯏꯕꯒ ꯕꯦꯠꯅꯤ, ꯁꯤꯔꯤꯌꯁ ꯑꯣꯏꯅ ꯂꯧꯕꯤꯒꯅꯨ, ꯈꯔ ꯆꯝꯊꯣꯛꯄꯤꯌꯣꯌꯦ ꯑꯩꯅ꯫ ꯅꯣꯏꯁꯦ ꯁꯤꯅꯝ ꯅꯝꯃꯤꯀꯣ꯫ ꯕꯤꯠꯀ ꯍꯜꯂꯛꯈꯤꯅꯨꯗ ꯑꯝꯇ꯫ ꯑꯣ, ꯃꯩꯇꯩ ꯅꯨꯄꯤ ꯑꯅꯤ ꯁꯤꯗ ꯂꯥꯛꯑꯦ꯫ ꯑꯁꯤꯗ ꯍꯦꯛꯇ ꯍꯧꯔꯣ꯫ ꯑꯁ, ꯀꯩꯅꯣ ꯑꯩ ꯇꯧꯗꯣꯏꯁꯤꯕꯣ? ꯑꯩꯗꯤ ꯈꯪꯗꯦꯀꯣ, ꯍꯥꯏꯅꯒꯤ ꯋꯥꯗꯤ ꯉꯥꯛꯄ ꯇꯥꯕꯅꯤ꯫ ꯑꯁꯤꯗꯤ ꯑꯩꯈꯣꯏ ꯗꯤꯄꯥꯔꯠꯃꯦꯟꯒꯤꯅꯦ, ꯑꯃꯁꯤꯗꯤ ꯃꯄꯨ ꯄꯥꯟꯕꯅꯤꯀꯣ꯫ ꯀꯩꯅꯣ ꯑꯩ ꯇꯧꯗꯣꯏꯁꯤꯕꯣ? ꯈꯨꯄꯥꯛ ꯆꯥꯗꯅ ꯊꯣꯛꯆꯅꯤ꯫ ꯀꯔꯝꯕꯅꯣ ꯃꯄꯨ ꯄꯥꯜꯂꯤꯁꯤꯅ? ꯑꯁꯤ ꯈꯔ ꯁ꯭ꯂꯤꯝ ꯑꯣꯏꯕ ꯑꯥꯏꯁꯦꯞ ꯃꯥꯟꯕꯁꯤꯅꯦ꯫ ꯃꯃꯤꯡ ꯃꯦꯝꯊꯣꯏ ꯀꯧꯕꯅꯤ꯫ ꯑꯃꯁꯤꯗꯤ? ꯑꯃꯁꯤꯗꯤ ꯀꯦꯊꯕꯤ ꯅꯠꯇ꯭ꯔꯅꯦ? ꯅꯨꯄꯥꯗꯤ ꯀꯣꯏꯗꯕ ꯃꯥꯜꯂꯤꯀꯣ, ꯈꯔꯗꯤ ꯔꯤꯖꯥꯔꯚ ꯑꯣꯏꯕꯅꯤ꯫ ꯁꯤꯔ ꯁꯤ ꯆꯪꯉ ꯆꯪ ꯌꯦꯡ ꯇꯥꯔꯦ꯫ ꯀꯩꯅꯣꯝꯇ꯫ ꯀꯩ ꯑꯣꯏꯕꯤꯔꯕꯅꯣ? ꯃꯤꯡꯕꯨꯗꯤ ꯀꯦꯊꯕꯤ ꯀꯧꯏ, ꯍꯥꯟꯅ ꯈꯪꯖꯔꯦ꯫